संगम दा कतनी ngasi की थाबल जे तै लोय थुगाय करे मयाम शेयर तौथोपियो मयाम लेसाबी मयाम ngasi थमोय सोंगनाबा मयाम यावरमगनी अदो ज्ञान ताद्रे कय हागदबनो ꯑꯩꯈꯣꯏ ꯃꯤꯇꯩꯁꯦ ꯀꯥꯝꯆꯣꯔꯅꯤꯀꯣ ꯁꯤꯝꯇꯪ ꯂꯦꯗꯤꯁ ꯑꯦꯛꯁꯦꯞ ꯀꯔꯤꯅ ꯀꯥꯝꯆꯣꯔ ꯑꯣꯏꯍꯜꯂꯤꯅꯣ ꯍꯥꯏꯗꯤ ꯀꯇꯟꯅꯦꯕ ꯀꯇꯟ ꯂꯥꯏ ꯆꯨꯕ ꯀꯥꯝꯆꯣꯔ ꯀꯣ ꯊꯕꯛ ꯁꯨꯅꯤꯡꯗꯕ ꯑꯗꯣ ꯀꯔꯤꯅ ꯑꯣꯏꯍꯜꯂꯤꯅꯣ ꯍꯥꯏꯕꯗꯨꯁꯨ ꯀꯣ ꯑꯗꯨꯝ ꯈꯟꯕꯤꯌꯨ ꯌꯥꯝ ꯂꯥꯏꯅ ꯊꯣꯛꯄꯅꯦ ꯑꯩꯅ ꯃꯗꯨꯗ ꯑꯃꯨꯛ ꯉꯥꯡꯖꯈ꯭ꯔꯒꯗꯤ ꯃꯇꯝ ꯂꯧꯔꯅꯤ ꯁ꯭ꯋꯥꯏꯗ ꯑꯩ ꯃꯗꯨꯃꯛꯇꯪ ꯄꯟꯖꯍꯧꯒꯦ ꯇꯧꯅꯤ ꯊꯕꯛ ꯁꯨꯅꯤꯡꯗꯕ ꯀꯔꯤꯗꯒꯤꯅꯣ ꯙꯣꯇꯤ ꯑꯃ ꯁꯦꯠꯆꯅꯤ ꯀꯨꯔꯇꯥ ꯑꯃ ꯁꯦꯠꯆꯅꯤ ꯀꯔꯃ ꯈꯔ ꯇꯧꯅꯤ ꯖꯔꯃ ꯈꯔ ꯇꯧꯅꯤ ꯆꯍꯤ ꯈꯨꯗꯤꯡꯒꯤ ꯀꯨꯝꯍꯩ ꯅꯠꯇꯦꯅꯦ ꯊꯥ ꯈꯨꯗꯤꯡ ꯆꯌꯣꯜ ꯀꯨꯝꯍꯩ ꯇꯧꯕꯗꯨꯅ ꯀꯗꯥꯏꯗꯒꯤ ꯀꯜꯆꯔ ꯈꯔ ꯑꯁꯨꯛ ꯋꯥꯡꯕ ꯆꯍꯤ ꯈꯨꯗꯤꯡꯒꯤ ꯊꯥ ꯈꯨꯗꯤꯡꯒꯤ ꯆꯌꯣꯜ ꯈꯨꯗꯤꯡ ꯀꯨꯝꯍꯩ ꯇꯧꯕ ꯑꯁꯨꯛ ꯋꯥꯡꯕ ꯃꯩꯇꯩ ꯀꯜꯆꯔꯁꯤꯅꯗꯤ ꯀꯗꯥꯏꯗꯒꯤ ꯊꯕꯛꯇꯤ ꯁꯨꯅꯤꯡꯍꯟꯅꯤꯡꯗꯣ ꯀꯗꯥꯏ ꯊꯕꯛ ꯁꯨꯅꯤꯡꯍꯟꯗꯣꯏꯅꯣꯕ I mean let us try to understand friends ꯑꯁꯤꯅꯤ ꯑꯩꯅ ꯍꯥꯏꯖꯔꯤꯁꯦ